ꯍꯥꯏ ꯃꯌꯥꯝ, welcome back to my channel. ꯑꯗꯣ ꯉꯁꯤꯒꯤ ꯚꯤꯗꯤꯑꯣꯁꯤꯀꯣ, ꯑꯁꯤꯒꯤ ꯃꯔꯝꯁꯤꯗ ꯍꯥꯏꯗ꯭ꯔꯤꯉꯩꯗ ꯑꯩꯒꯤ ꯆꯦꯅꯦꯜꯁꯤ ꯃꯔꯝꯗ ꯈꯤꯇꯪ ꯍꯥꯏꯖꯔꯝꯒꯦ꯫ ꯑꯩꯒꯤ ꯆꯦꯅꯦꯜꯁꯦꯀꯣ, ꯍꯧꯕꯗ ꯑꯦꯁꯊꯦꯇꯤꯀꯦꯜ ꯑꯟꯖꯂꯤ ꯍꯥꯏꯅꯀꯣ, ꯑꯗꯨꯒꯤ ꯃꯃꯤꯡꯗ ꯍꯥꯡꯈꯤꯀꯣ꯫ ꯑꯗꯣ ꯑꯦꯁꯊꯦꯇꯤꯀꯦꯜ ꯑꯟꯖꯂꯤꯁꯦ ꯈꯤꯇꯪ ꯏꯃꯥꯟꯅꯕꯤꯁꯤꯡꯅꯁꯨ ꯅꯨꯡꯉꯥꯏꯇꯦ, ꯍꯥꯏꯗꯤ ꯃꯃꯤꯡꯁꯦꯀꯣ ꯅꯨꯡꯉꯥꯏꯇꯦꯅ ꯑꯩ ꯑꯣꯟꯊꯣꯛꯆꯔꯦ꯫ ꯑꯣꯟꯊꯣꯛꯄ ꯍꯥꯏꯗꯤ ꯑꯩꯒꯤ ꯃꯃꯤꯡꯗ ꯑꯣꯏꯅꯀꯣ, ꯑꯩꯒꯤ ꯃꯃꯤꯡ ꯑꯟꯖꯂꯤ ꯁꯣꯔꯥꯏꯁꯝ ꯀꯧꯏ꯫ ꯑꯗꯣ ꯑꯩꯒꯤ ꯆꯦꯅꯦꯜꯁꯤꯁꯨ ꯑꯟꯖꯂꯤ ꯁꯣꯔꯥꯏꯁꯝ ꯍꯥꯏꯅ ꯊꯣꯜꯂꯦꯀꯣ꯫ ꯍꯥꯏꯗꯤ ꯑꯁꯤꯗ ꯊꯝꯃꯦꯕꯀꯣ, ꯑꯁꯤꯗ ꯍꯥꯡꯉꯦ꯫ ꯑꯗꯨꯗꯣ ꯃꯌꯥꯝꯅ ꯅꯨꯡꯁꯤꯕꯤꯗꯨꯅ ꯑꯩꯒꯤ ꯆꯦꯅꯦꯜꯁꯦ ꯁꯤꯌꯔ, ꯁꯕꯁꯀ꯭ꯔꯥꯏꯕ ꯇꯧꯕꯤꯔꯝꯃꯣꯀꯣ꯫ ꯑꯗꯨꯒ ꯂꯥꯏꯛ, ꯀꯃꯦꯟꯁꯨ ꯇꯧꯕꯤꯔꯛꯑꯣ, ꯅꯨꯡꯉꯥꯏꯔꯁꯨ ꯍꯥꯏꯔꯛꯑꯣ, ꯅꯨꯡꯉꯥꯏꯇ꯭ꯔꯁꯨ ꯍꯥꯏꯕꯤꯔꯛꯑꯣ꯫ ꯑꯩꯒꯤ ꯉꯁꯤꯒꯤ ꯚꯤꯗꯤꯑꯣꯁꯤꯗꯤꯀꯣ, ꯅꯥꯏꯠ ꯇꯥꯏꯝ ꯁ꯭ꯀꯤꯟ ꯀꯦꯌꯔ ꯔꯨꯇꯤꯟꯗꯣ ꯁ꯭ꯇꯦꯞ ꯕꯥꯏ ꯁ꯭ꯇꯦꯞ ꯑꯗꯨꯗꯣ ꯎꯠꯆꯔꯛꯀꯦ ꯑꯩꯒꯤ ꯚꯤꯗꯤꯑꯣꯁꯤꯗ꯫ ꯑꯩ ꯍꯧꯖꯤꯛ ꯑꯩꯒꯤ ꯅꯨꯡꯗꯥꯡꯒꯤꯀꯣ ꯁ꯭ꯀꯤꯟ ꯀꯦꯌꯔ ꯄ꯭ꯔꯣꯗꯛ ꯁꯤꯖꯤꯟꯅꯕ ꯂꯣꯏꯔꯦ꯫ ꯑꯗꯨꯒꯤ ꯚꯤꯗꯤꯑꯣꯁꯦꯀꯣ, ꯁ꯭ꯇꯦꯞ ꯕꯥꯏ ꯁ꯭ꯇꯦꯞ ꯑꯩꯅ ꯁꯤꯖꯤꯟꯅꯕꯗꯣ ꯑꯗꯨꯗꯣ ꯎꯠꯆꯔꯛꯀꯦ꯫ ꯑꯗꯣ ꯃꯌꯥꯝ, ꯑꯩꯒꯤ ꯁꯕꯁꯀ꯭ꯔꯥꯏꯕꯔ ꯃꯌꯥꯝꯅꯀꯣ, ꯑꯗꯨꯒ ꯚ꯭ꯌꯨꯋꯔꯁ ꯃꯌꯥꯝꯅ ꯈꯪꯉꯝꯕꯁꯨ ꯌꯥꯏ, ꯑꯩꯒꯤ ꯆꯦꯅꯦꯜꯁꯤꯒꯤ ꯑꯍꯥꯟꯕ ꯚꯤꯗꯤꯑꯣꯗꯨꯁꯨ ꯃꯣꯔꯅꯤꯡ ꯁ꯭ꯀꯤꯟ ꯀꯦꯌꯔ ꯔꯨꯇꯤꯟ ꯑꯣꯏꯕꯅꯦꯕꯀꯣ꯫ ꯑꯗꯨꯗꯣ ꯃꯌꯥꯝꯅ ꯑꯗꯨꯝ ꯌꯦꯡꯕꯤꯌꯣ꯫ ꯑꯗꯨꯗꯨꯅ ꯃꯣꯔꯅꯤꯡꯗ ꯐꯣꯂꯣ ꯇꯧꯈꯤꯕ, ꯍꯥꯏꯗꯤ ꯃꯣꯔꯅꯤꯡ ꯁ꯭ꯀꯤꯟ ꯀꯦꯌꯔ ꯔꯨꯇꯤꯟꯅꯤ꯫ ꯉꯁꯤꯒꯤꯁꯤꯅ ꯅꯥꯏꯠ ꯇꯥꯏꯝ ꯁ꯭ꯀꯤꯟ ꯀꯦꯌꯔ ꯔꯨꯇꯤꯟꯗꯣ ꯑꯗꯨꯗꯣ ꯎꯠꯆꯔꯛꯀꯦ꯫ ꯑꯗꯨꯒ ꯑꯩꯅ ꯑꯍꯥꯟꯕ ꯚꯤꯗꯤꯑꯣ, ꯍꯥꯏꯗꯤ ꯑꯩꯒꯤ ꯃꯣꯔꯅꯤꯡ ꯁ꯭ꯀꯤꯟ ꯀꯦꯌꯔ ꯔꯨꯇꯤꯟꯗ ꯁꯤꯖꯤꯟꯅꯈꯤꯕ ꯄ꯭ꯔꯣꯗꯛꯁꯤꯡꯗꯣꯀꯣ, ꯑꯗꯨꯒꯤ ꯃꯇꯨꯡ, ꯑꯗꯨꯗꯤ ꯆꯍꯤ ꯑꯃ ꯐꯥꯖꯤꯜꯂꯦꯅꯀꯣ꯫ ꯑꯗꯨꯅ ꯑꯗꯨꯒꯤ ꯃꯇꯨꯡꯗꯀꯣ ꯑꯩ ꯁ꯭ꯀꯤꯟ ꯀꯦꯌꯔ ꯈꯔ ꯆꯦꯟꯖ ꯇꯧꯕ ꯌꯥꯎꯔꯦꯀꯣ꯫ ꯍꯥꯏꯗꯤ ꯍꯥꯟꯅ ꯁꯦꯔꯥꯃꯥꯏꯠ ꯌꯥꯎꯕ ꯃꯣꯏꯆꯔꯥꯏꯖꯔ ꯊꯤꯔꯝꯃꯤꯀꯣ ꯑꯩ꯫ ꯑꯗꯨꯗꯣ ꯗꯥꯛꯇꯔ ꯁꯦꯠꯀꯤ ꯁꯤꯖꯤꯟꯅꯕꯗꯤ ꯑꯗꯨꯗꯨꯗꯤ ꯈꯤꯇꯪ ꯅꯨꯡꯉꯥꯏꯕ ꯋꯥꯠꯂꯦꯕꯀꯣ꯫ ꯑꯗꯨꯒꯤ ꯃꯇꯨꯡꯗ ꯑꯩ ꯐꯣꯛꯁꯇꯦꯜꯒꯤꯀꯣ, ꯐꯣꯛꯁꯇꯦꯜꯒꯤ ꯁꯤꯖꯤꯟꯅꯕ ꯍꯧꯔꯦ꯫ ꯑꯗꯨꯃꯥꯏꯅ ꯍꯥꯏꯗꯤ ꯈꯔ ꯆꯦꯟꯖ ꯑꯣꯏꯕ ꯌꯥꯎꯔꯦꯀꯣ꯫ ꯑꯗꯣ ꯚꯤꯗꯤꯑꯣꯁꯤꯗ ꯌꯦꯡꯃꯤꯟꯅꯔꯁꯤ꯫ ꯑꯩ ꯉꯁꯤꯒꯤ ꯁ꯭ꯀꯤꯟ ꯀꯦꯌꯔ ꯄ꯭ꯔꯣꯗꯛꯁ, ꯍꯥꯏꯗꯤ ꯑꯌꯨꯛꯇ ꯑꯩꯒꯤ ꯁꯦꯔꯝꯒ ꯃꯣꯏꯆꯔꯥꯏꯖꯔꯒ ꯁꯟꯁꯀ꯭ꯔꯤꯟꯒ ꯇꯩꯔꯦꯀꯣ꯫ ꯑꯗꯨꯒ ꯑꯩꯒꯤ ꯑꯍꯥꯟꯕ ꯌꯨꯇ꯭ꯌꯨꯕ ꯆꯦꯅꯦꯜꯁꯤꯒꯤꯀꯣ, ꯑꯍꯥꯟꯕ ꯚꯤꯗꯤꯑꯣꯗ ꯃꯣꯔꯅꯤꯡ ꯁ꯭ꯀꯤꯟ ꯀꯦꯌꯔ ꯔꯨꯇꯤꯟ ꯍꯥꯏꯅ ꯑꯗꯨꯒꯤ ꯚꯤꯗꯤꯑꯣꯗꯨꯗ ꯑꯩꯁꯨ ꯍꯥꯏꯈꯤꯕꯅꯤꯀꯣ꯫ ꯑꯩꯒꯤ ꯁ꯭ꯀꯤꯟꯁꯦ ꯗ꯭ꯔꯥꯏꯅꯦꯕꯀꯣ, ꯑꯩꯅ ꯂꯩꯔꯤꯁꯦ ꯗ꯭ꯔꯥꯏ ꯁ꯭ꯀꯤꯟꯅꯤ꯫ ꯑꯗꯨꯅ ꯑꯩ ꯃꯃꯥꯏꯁꯨ ꯅꯣꯡꯃꯗ ꯑꯅꯤꯔꯛ ꯇꯥꯏꯀꯣ, ꯍꯥꯏꯗꯤ ꯌꯥꯝ ꯇꯣꯏꯅ ꯇꯥꯗꯦ꯫ ꯑꯌꯨꯛꯇ ꯍꯧꯒꯠꯄ, ꯍꯥꯏꯗꯤ ꯑꯌꯨꯛꯇ ꯑꯃꯒ ꯅꯨꯡꯗꯥꯡ ꯇꯨꯝꯃꯝꯗꯥꯏꯗ ꯑꯃꯒ ꯇꯥꯏꯀꯣ꯫ ꯃꯥꯏꯁꯤꯁꯨ ꯆꯥꯛ ꯊꯣꯡꯉꯨꯕꯩꯀꯣ, ꯑꯌꯨꯛ ꯅꯨꯡꯊꯤꯟ ꯆꯥꯛ ꯊꯣꯡꯉꯨꯕꯒꯤ ꯊꯥꯎꯔꯦꯛ ꯀꯥꯔꯦꯀꯣ꯫ ꯑꯗꯣ ꯚꯤꯗꯤꯑꯣꯁꯦ ꯍꯧꯖꯔꯒꯦ, ꯃꯌꯥꯝ ꯌꯦꯡꯃꯤꯟꯅꯔꯁꯤ ꯑꯩꯒꯤ routine, night time skin care ꯔꯨꯇꯤꯟꯁꯦ꯫ ꯑꯩꯁꯦ ꯑꯍꯥꯟꯕꯒꯤ ꯚꯤꯗꯤꯑꯣꯗꯀꯣ ꯑꯗꯨꯝ ꯍꯟꯖꯟꯅꯕꯨꯗꯤ ꯍꯥꯏꯅ ꯂꯩꯔꯦ, ꯑꯗꯣ ꯑꯩꯒꯤ ꯑꯍꯥꯟꯕꯒꯤ ꯚꯤꯗꯤꯑꯣꯗ ꯍꯥꯏꯈꯤꯕꯅꯤꯀꯣ, ꯑꯩꯁꯦ ꯅꯨꯡꯗꯥꯡꯗꯗꯤꯀꯣ ꯗꯕꯜ ꯀ꯭ꯂꯦꯟꯁꯁꯦ ꯇꯧꯋꯦꯕꯀꯣ꯫ ꯍꯥꯏꯗꯤ ꯑꯍꯥꯟꯕꯗ, ꯍꯥꯏꯗꯤ ꯐꯦꯁ ꯋꯥꯁ ꯑꯅꯤꯔꯛ ꯇꯥꯕ ꯅꯠꯇꯦꯀꯣ, ꯍꯥꯏꯗꯤ ꯑꯍꯥꯟꯕꯗ ꯃꯥꯏꯁꯦꯂꯔ ꯋꯥꯇꯔ ꯁꯨꯃꯥꯏꯅ ꯂꯧꯔꯒꯀꯣ, ꯀꯣꯇꯟ ꯄꯦꯗꯇ ꯍꯥꯞꯄꯒ ꯍꯥꯟꯅ ꯁꯨꯃꯥꯏꯅ ꯋꯥꯏꯞ ꯂꯣꯏ ꯇꯧꯊꯣꯛꯑꯦꯕꯀꯣ꯫ ꯑꯗꯨꯅ ꯈꯔ ꯐꯠꯇ ꯍꯥꯎꯗꯤꯗꯣ ꯂꯣꯏ ꯍꯥꯟꯅ ꯁꯨꯃꯥꯏꯅ ꯇꯩꯊꯣꯛꯑꯒ ꯃꯇꯨꯡꯗꯀꯣ ꯀ꯭ꯂꯦꯟꯖꯔ ꯂꯧꯔꯒ ꯃꯃꯥꯏꯃꯨꯛ ꯇꯥꯏꯌꯦꯕꯀꯣ꯫ ꯑꯩꯅ ꯗꯕꯜ ꯀ꯭ꯂꯦꯟꯁ ꯇꯧꯕꯩ ꯃꯔꯝꯁꯤꯁꯨꯀꯣ, ꯑꯩꯒꯤ ꯀ꯭ꯂꯦꯟꯖꯔꯁꯦ ꯌꯥꯝꯅ ꯍꯥꯏꯗꯤ ꯍꯥꯔꯁ ꯑꯣꯏꯕ ꯂꯧꯗꯦꯕꯀꯣ, ꯍꯥꯏꯗꯤ ꯀꯣꯡꯒꯣꯟ ꯌꯥꯝ ꯊꯣꯛꯄ ꯂꯧꯗꯦ, ꯑꯩ ꯗ꯭ꯔꯥꯏ ꯁ꯭ꯀꯤꯟ ꯑꯣꯏꯕꯅꯤꯅ꯫ ꯑꯗꯨꯅ ꯅꯨꯡꯗꯥꯡꯗꯗꯤ ꯗꯕꯜ ꯀ꯭ꯂꯦꯟꯁ ꯁꯨꯃꯥꯏꯅ ꯇꯧꯊꯣꯛꯑꯦꯕ꯫ ꯍꯥꯟꯅ ꯁꯨꯝ ꯀꯣꯇꯟ ꯄꯦꯗꯇ ꯃꯥꯏꯁꯦꯂꯔ ꯋꯥꯇꯔꯁꯦ ꯍꯥꯞꯄꯒꯀꯣ, ꯂꯣꯏ ꯑꯣꯏꯜ ꯀꯩꯀꯥꯁꯦ ꯂꯧꯊꯣꯛꯍꯜꯂꯒ ꯑꯗꯨꯃꯥꯏꯅ ꯍꯥꯟꯅ ꯁꯨꯃꯥꯏꯅ ꯇꯧꯋꯦ꯫ ꯑꯗꯨ ꯂꯣꯏꯔꯒ ꯀ꯭ꯂꯦꯟꯖꯔꯅ ꯑꯃꯨꯛꯀꯣ ꯃꯃꯥꯏꯒꯤ ꯑꯃꯣꯠꯄꯗꯣꯀꯣ, ꯑꯣꯏꯜ ꯀꯩꯀꯥ ꯐꯠꯇꯕꯗꯣ ꯎꯕ ꯐꯪꯉꯤꯀꯣ ꯁꯤꯒ꯫ ꯃꯊꯪꯗ ꯀ꯭ꯂꯦꯟꯖꯔꯅ ꯑꯃꯨꯛ ꯃꯃꯥꯏ ꯇꯥꯔꯨꯔꯅꯤꯀꯣ꯫ ꯑꯗꯣ ꯑꯩ ꯀ꯭ꯂꯦꯟꯖꯔꯁꯦ ꯑꯅꯤ ꯁꯤꯖꯤꯟꯅꯩ, ꯁꯦꯇꯥꯐꯤꯜꯒ ꯐꯣꯛꯁꯇꯦꯜ ꯀ꯭ꯂꯦꯟꯖꯔꯁꯤꯒꯀꯣ꯫ ꯑꯗꯣ ꯐꯣꯛꯁꯇꯦꯜ ꯀ꯭ꯂꯦꯟꯖꯔꯁꯤꯅ ꯈꯤꯇꯪ ꯀꯣꯡꯒꯣꯟ ꯊꯣꯛꯄꯀꯣ, ꯈꯤꯇꯪ ꯀꯜꯂꯤꯀꯣ, ꯍꯥꯏꯗꯤ ꯃꯃꯥꯏ ꯐꯖꯅ ꯆꯥꯝꯕꯗꯣ, ꯍꯥꯏꯗꯤ ꯀꯣꯡꯒꯣꯟꯒ ꯊꯣꯛꯅꯀꯣ꯫ ꯑꯗꯨꯗꯨꯅ ꯃꯦꯀꯞ ꯇꯧꯕ ꯅꯨꯃꯤꯠꯇꯒ ꯇꯧꯏꯀꯣ, ꯍꯥꯏꯗꯤ ꯃꯃꯥꯏ ꯇꯥꯏ꯫ ꯑꯗꯨꯒ ꯁꯤꯁꯤꯅ ꯑꯩ ꯉꯁꯤ ꯃꯦꯀꯞꯁꯨ ꯇꯧꯗꯕꯅꯤꯀꯣ, ꯁꯤꯒꯨꯝꯕ ꯅꯨꯃꯤꯠꯇ ꯁꯦꯇꯥꯐꯤꯜꯁꯦ ꯁꯤꯖꯤꯟꯅꯩꯕꯀꯣ꯫ ꯉꯁꯤꯁꯨ ꯁꯤ ꯁꯤꯖꯤꯟꯅꯗꯣꯏꯅꯦ꯫ ꯑꯁꯤꯅ ꯐꯣꯝ ꯌꯥꯝ ꯊꯣꯛꯇꯦꯀꯣ꯫ ꯑꯗꯣ ꯃꯃꯥꯏ ꯇꯥꯔꯨꯔꯒꯦ꯫ ꯑꯩ ꯍꯧꯖꯤꯛ ꯃꯃꯥꯏ ꯇꯥꯅ ꯂꯣꯏꯔꯦ꯫ ꯑꯗꯣ ꯃꯃꯥꯏ ꯇꯥꯕ ꯂꯣꯏꯔꯒ ꯑꯩ ꯄꯨꯔꯥ ꯀꯪꯅ ꯇꯩꯊꯣꯛꯇꯦꯕꯀꯣ, ꯍꯥꯏꯗꯤ ꯃꯃꯥꯏꯁꯦ ꯄꯨꯔꯥ ꯀꯪꯅ ꯗ꯭ꯔꯥꯏ ꯑꯣꯏꯍꯟꯗꯦꯕ, ꯍꯥꯏꯗꯤ ꯈꯤꯇꯪ ꯗꯦꯝ ꯑꯣꯏꯍꯜꯂꯤ꯫ ꯑꯗꯨꯒ ꯑꯍꯥꯟꯕꯗ ꯑꯩ ꯁꯤꯖꯤꯟꯅꯗꯣꯏꯁꯦ ꯇꯣꯅꯔꯅꯤꯀꯣ꯫ ꯇꯣꯅꯔꯁꯦ ꯑꯩ ꯍꯥꯟꯅ ꯁꯤꯖꯤꯟꯅꯔꯝꯗꯦꯀꯣ, ꯑꯩ ꯗ꯭ꯔꯥꯏ ꯁ꯭ꯀꯤꯟ ꯑꯣꯏꯕꯅꯤꯅ ꯇꯣꯅꯔꯁꯦ ꯑꯦꯜꯀꯣꯍꯣꯜ ꯌꯥꯎꯋꯦ ꯍꯥꯏꯅ ꯌꯥꯝ ꯗ꯭ꯔꯥꯏ ꯑꯣꯏꯁꯜꯂꯦꯕꯀꯣ꯫ ꯑꯗꯣ ꯑꯩꯒꯤ ꯁ꯭ꯀꯤꯟ, ꯍꯥꯏꯗꯤ ꯃꯃꯥꯏꯒꯤ ꯄꯣꯔꯁꯦ ꯈꯤꯇꯪ ꯂꯥꯎꯔꯛꯑꯦ ꯍꯥꯏꯅ ꯇꯣꯅꯔꯁꯦ ꯁꯤꯖꯤꯟꯅꯕ ꯍꯧꯔꯦ꯫ ꯑꯗꯣ ꯄ꯭ꯂꯝꯒꯤ ꯇꯣꯅꯔꯁꯦ ꯐꯩꯀꯣ, ꯍꯥꯏꯗꯤ ꯔꯣꯁ ꯋꯥꯇꯔ ꯄ꯭ꯂꯝꯁꯦ, ꯄ꯭ꯂꯝꯒꯤꯀꯣ, ꯁꯤꯁꯦ ꯐꯩ꯫ ꯄ꯭ꯂꯝꯒꯤ ꯔꯥꯏꯁ ꯋꯥꯇꯔ ꯇꯣꯅꯔꯁꯨ ꯂꯩ, ꯑꯗꯨꯁꯨ ꯐꯩꯀꯣ, ꯐꯒꯗꯕ ꯃꯥꯜꯂꯤ, ꯍꯥꯏꯗꯤ ꯔꯤꯚ꯭ꯌꯨ ꯐꯅ ꯎꯏ, ꯂꯩꯕꯨꯗꯤ ꯂꯩꯗ꯭ꯔꯤ ꯑꯗꯨꯗꯣ꯫ ꯑꯗꯣ ꯇꯣꯅꯔꯁꯦ ꯇꯩꯔꯒ ꯍꯥꯏꯐꯦꯠ ꯀꯪꯍꯜꯂꯒꯀꯣ, ꯃꯊꯪꯒꯤ ꯁ꯭ꯀꯤꯟ ꯀꯦꯌꯔ ꯄ꯭ꯔꯣꯗꯛ ꯑꯃꯨꯛ ꯁꯤꯖꯤꯟꯅꯗꯣꯏꯅꯦ꯫ ꯃꯊꯪꯒꯤ ꯁ꯭ꯀꯤꯟ ꯀꯦꯌꯔ ꯄ꯭ꯔꯣꯗꯛꯁꯤꯅꯀꯣ, ꯃꯤꯅ ꯃꯌꯥꯝ ꯍꯥꯏꯅꯩꯀꯣ, ꯏꯟꯁꯇꯥꯒ꯭ꯔꯥꯝꯗꯒ ꯌꯥꯝ ꯎꯏꯌꯦ ꯑꯁꯤꯁꯦ, ꯀꯣꯖꯥꯔꯦꯛꯁꯀꯤ ꯁ꯭ꯅꯦꯜ ꯃ꯭ꯌꯨꯁꯤꯟꯁꯦꯀꯣ꯫ ꯑꯁꯤꯁꯦ ꯁꯤꯖꯤꯟꯅꯕ ꯍꯧꯕꯗꯒꯤꯀꯣ, ꯑꯁꯤꯁꯦ, ꯍꯥꯏꯗꯤ ꯑꯁꯤꯁꯦ ꯑꯦꯛꯁꯇ꯭ꯔꯥꯗꯤ ꯑꯣꯏꯗꯣꯏꯅꯤꯀꯣ, ꯈꯤꯇꯪꯁꯨ ꯇꯥꯡꯉꯦ꯫ ꯑꯗꯣ ꯑꯁꯤꯁꯦ ꯁꯤꯖꯤꯟꯅꯕ ꯍꯧꯈ꯭ꯔꯗꯤꯀꯣ, ꯍꯥꯏꯗꯤ ꯌꯥꯝ ꯅꯨꯡꯉꯥꯏꯀꯣ, ꯃꯃꯥꯏꯗ ꯌꯥꯝ ꯅꯨꯡꯉꯥꯏꯍꯜꯂꯦ, ꯍꯥꯏꯗꯤ ꯗꯥꯛ ꯅꯨꯡꯁꯨ ꯀꯣꯛꯍꯜꯂꯦ, ꯑꯗꯨꯒ ꯃꯃꯥꯏꯁꯨ ꯅꯥꯟꯕ ꯑꯃ ꯌꯥꯎꯕꯗꯣ ꯑꯗꯨ ꯑꯣꯏꯍꯜꯂꯦ꯫ ꯌꯥꯝ ꯅꯨꯡꯉꯥꯏ꯫ ꯑꯗꯨꯒ ꯑꯩꯒꯤ ꯕꯣꯇꯜꯁꯨ ꯆꯥꯎꯋꯤꯀꯣ, ꯇꯥꯡꯕꯩ ꯃꯇꯤꯛ ꯕꯣꯇꯜ ꯆꯥꯎꯋꯤ, ꯑꯗꯨꯝ ꯀꯨꯏꯅꯁꯨ ꯆꯠꯂꯦ꯫ ꯑꯗꯨꯒ ꯗ꯭ꯔꯣꯞ ꯑꯅꯤꯇꯪꯅꯁꯨ ꯁꯨꯝ ꯌꯥꯏꯀꯣ, ꯃꯃꯥꯏꯁꯦ ꯊꯨꯡꯅꯕ ꯁꯨꯝ ꯇꯩꯕ ꯌꯥꯏ꯫ ꯑꯗꯣ ꯁꯤꯁꯦ ꯁꯨꯝ ꯃꯌꯥꯝ ꯉꯝꯃꯗꯤꯀꯣ, ꯑꯁꯤ ꯁꯨꯝ ꯍꯥꯞꯄ ꯌꯥꯏ, ꯌꯥꯝ ꯐꯕꯅꯦ ꯁꯤꯁꯦ, ꯃꯃꯥꯏꯁꯨ ꯅꯥꯟꯕ ꯍꯦꯟꯖꯟꯕꯅꯦ꯫ ꯑꯗꯣ ꯑꯁꯤꯁꯦ ꯇꯩꯕ ꯂꯣꯏꯔꯒ, ꯍꯥꯏꯗꯤ ꯃꯃꯥꯏꯁꯦ ꯉꯥꯏꯍꯥꯛꯇꯪ ꯀꯪꯍꯜꯂꯒꯀꯣ, ꯑꯇꯣꯞꯄ ꯄ꯭ꯔꯣꯗꯛ ꯑꯃꯨꯛ ꯁꯤꯖꯤꯟꯅꯗꯣꯏꯅꯦ꯫ ꯑꯗꯣ ꯀꯣꯖꯥꯔꯦꯛꯁ ꯁ꯭ꯅꯦꯜ ꯃ꯭ꯌꯨꯁꯤꯟꯁꯦꯀꯣ, ꯍꯥꯏꯗꯤ ꯇꯩꯔꯒꯀꯣ ꯃꯃꯥꯏꯁꯦ ꯄꯥꯏꯕꯁꯨ ꯅꯨꯡꯉꯥꯏ, ꯍꯥꯏꯗꯤ ꯅꯥꯜꯂꯦꯕꯀꯣ, ꯃꯃꯥꯏꯁꯦ ꯅꯥꯜꯍꯜꯂꯤ꯫ ꯑꯗꯣ ꯑꯁꯤꯁꯦ ꯅꯥꯏꯀꯥꯗ ꯐꯪꯕꯅꯦ꯫ ꯑꯗꯣ ꯁꯤ ꯃꯇꯨꯡꯗ ꯑꯩꯅ ꯁꯤꯖꯤꯟꯅꯗꯣꯏꯁꯦ ꯁꯦꯔꯝꯅꯦꯕꯀꯣ꯫ ꯁꯦꯔꯝꯁꯦ ꯑꯩ ꯍꯥꯟꯅꯗꯒꯤ ꯅꯤꯌꯥꯁꯤꯅꯃꯥꯏꯠꯁꯦ ꯑꯗꯨꯝ ꯁꯤꯖꯤꯟꯅꯩꯀꯣ, ꯕ꯭ꯔꯦꯟ ꯑꯇꯣꯞꯄꯒꯤ ꯑꯣꯏꯔꯁꯨꯀꯣ꯫ ꯑꯗꯣ ꯄ꯭ꯂꯝꯒꯤꯁꯦ ꯐꯪꯈꯤꯕꯗꯩꯀꯣ, ꯑꯁꯤꯁꯦ ꯌꯥꯝ ꯐꯩ, ꯅꯤꯌꯥꯁꯤꯅꯃꯥꯏꯠꯇ ꯄ꯭ꯂꯝꯒꯤ ꯔꯥꯏꯁ ꯋꯥꯇꯔꯁꯦ꯫ ꯑꯗꯨꯒ ꯁꯦꯔꯝꯁꯦ ꯅꯨꯡꯗꯥꯡꯗ ꯑꯩ ꯑꯅꯤ ꯁꯤꯖꯤꯟꯅꯩ, ꯔꯦꯇꯤꯅꯣꯜꯒ ꯅꯤꯌꯥꯁꯤꯅꯃꯥꯏꯠꯀꯅꯦꯕꯀꯣ꯫ ꯑꯗꯣ ꯔꯦꯇꯤꯅꯣꯜꯁꯦ ꯑꯩ ꯅꯣꯡꯃ ꯂꯦꯞꯄ ꯅꯣꯡꯃ ꯁꯤꯖꯤꯟꯅꯩ꯫ ꯑꯗꯣ ꯉꯔꯥꯡ ꯑꯃ, ꯍꯥꯏꯗꯤ ꯉꯔꯥꯡ ꯑꯩ ꯔꯦꯇꯤꯅꯣꯜꯁꯦ ꯇꯩꯈ꯭ꯔꯦꯕꯀꯣ꯫ ꯑꯗꯣ ꯄ꯭ꯂꯝꯁꯦ ꯑꯣꯏꯅ ꯉꯁꯤ ꯇꯩꯔꯅꯤ꯫ ꯄ꯭ꯂꯝꯁꯤꯕꯨꯗꯤ ꯑꯩ ꯅꯨꯡꯇꯤꯒꯤ ꯇꯩꯀꯣ꯫ ꯑꯗꯣ ꯅꯤꯌꯥꯁꯤꯅꯃꯥꯏꯠꯀꯤ ꯀꯥꯟꯅꯕꯁꯦ ꯌꯥꯝ ꯂꯩꯀꯣ, ꯍꯥꯏꯗꯤ ꯑꯩꯈꯣꯏ ꯎꯔꯤꯡꯒ ꯊꯨꯡꯈꯤꯕꯒꯤ ꯗꯥꯛꯁꯨ ꯌꯥꯝ ꯌꯥꯡꯅ ꯀꯣꯛꯍꯜꯂꯤꯀꯣ꯫ ꯑꯗꯩꯗꯤ ꯑꯩꯈꯣꯏꯒꯤ ꯃꯔꯤꯛ ꯃꯔꯤꯛ ꯑꯩꯈꯣꯏ ꯎꯔꯤꯡꯃꯛꯁꯨ ꯅꯠꯇꯕ ꯂꯩꯕ ꯃꯌꯥꯝꯗꯨꯁꯨ ꯐꯍꯜꯂꯤ, ꯃꯃꯥꯏꯁꯦ ꯅꯥꯜꯍꯜꯂꯦꯕꯀꯣ ꯅꯤꯌꯥꯁꯤꯅꯃꯥꯏꯠꯁꯦ꯫ Just 1, 2 minute. 내가 시대는 시간. 순진한 내 순에 속아 우는 남자들. Baby, 다른 매력에 흔들리고 있잖아. 용기 내봐, 다가와. 날 가질 수도 있잖아. 어느 늦은 밤 혼자 ꯑꯗꯣ ꯁꯦꯔꯝꯁꯦ ꯈꯤꯇꯪ ꯑꯦꯕꯖꯣꯔꯕ ꯇꯧꯍꯜꯂꯒꯀꯣ, ꯃꯊꯪꯒꯤ ꯁ꯭ꯀꯤꯟ ꯀꯦꯌꯔ ꯄ꯭ꯔꯣꯗꯛꯁꯦ ꯁꯤꯖꯤꯟꯅꯗꯣꯏꯅꯦ꯫ ꯑꯗꯣ ꯑꯩꯒꯤ ꯃꯊꯪꯒꯤ ꯄ꯭ꯔꯣꯗꯛꯁꯦ ꯐꯦꯁꯤꯌꯦꯜ ꯑꯣꯏꯜꯅꯤꯀꯣ, ꯄ꯭ꯂꯝꯒꯤꯅꯤ ꯁꯤꯁꯨ꯫ ꯑꯗꯣ ꯐꯦꯁꯤꯌꯦꯜ ꯑꯣꯏꯜꯁꯦ ꯑꯩ ꯅꯨꯡꯗꯥꯡꯗꯗꯤꯀꯣ, ꯍꯥꯏꯗꯤ ꯈꯤꯇꯪ ꯍꯥꯏꯗ꯭ꯔꯦꯠ, ꯃꯣꯏꯆꯔꯥꯏꯁ ꯍꯦꯟꯅ ꯑꯣꯏꯍꯟꯅꯕꯀꯣ, ꯈꯤꯇꯪ ꯗ꯭ꯔꯥꯏꯁꯨ ꯑꯣꯏꯕꯅꯤꯅ ꯁ꯭ꯀꯤꯟꯁꯦꯀꯣ, ꯑꯗꯨꯅ ꯑꯩ ꯐꯦꯁꯤꯌꯦꯜ ꯑꯣꯏꯜꯁꯨ ꯁꯤꯖꯤꯟꯅꯕ ꯍꯧꯔꯦ꯫ ꯑꯗꯣ ꯑꯁꯤꯁꯦ ꯑꯦꯛꯁꯇ꯭ꯔꯥꯅꯤꯀꯣ, ꯁꯤꯖꯤꯟꯅꯗ꯭ꯔꯁꯨ ꯌꯥꯏ꯫ ꯑꯗꯣ ꯑꯩ ꯅꯨꯡꯗꯥꯡꯗꯗꯤ ꯈꯤꯇꯪ ꯍꯥꯏꯗ꯭ꯔꯦꯠ ꯑꯣꯏꯅ ꯍꯦꯟꯅ ꯑꯣꯏꯍꯟꯅꯕꯀꯣ, ꯑꯗꯨꯒꯤ ꯑꯩ ꯁꯤꯁꯦ ꯁꯤꯖꯤꯟꯅꯩ꯫ ꯑꯗꯨꯒ ꯇꯩꯕ ꯂꯣꯏꯔꯒꯀꯣ, ꯈꯤꯇꯪ ꯍꯥꯏꯗꯤ ꯗ꯭ꯔꯣꯞ ꯑꯅꯤ ꯑꯍꯨꯝꯒ ꯍꯥꯞꯄꯒꯀꯣ, ꯐꯖꯅ ꯃꯁꯥꯁ ꯇꯧꯕꯀꯣ꯫ ꯃꯁꯥꯁ ꯇꯧꯕꯁꯦ ꯍꯥꯏꯗꯤ ꯐꯖꯅ ꯇꯦꯛꯅꯤꯛ ꯆꯨꯝꯅꯕꯨꯗꯤ ꯍꯩꯖꯗ꯭ꯔꯤꯀꯣ, ꯑꯗꯨꯁꯨ ꯈꯤꯇꯪ ꯍꯥꯏꯗꯤ ꯁꯤ ꯇꯩꯔꯒ ꯅꯨꯡꯗꯥꯡꯗ ꯈꯤꯇꯪ ꯃꯁꯥꯁ ꯇꯧꯏꯀꯣ, ꯁ꯭ꯀꯤꯟꯁꯦ ꯌꯥꯝ ꯍꯥꯏꯗꯤ ꯁꯦꯒꯤꯡ ꯑꯣꯏꯗꯅꯕꯀꯣ꯫ Just one two minute 내가 시대는 시간 순진한 내 순에 속아 우는 남자들 Baby 다른 매력에 흔들리고 있잖아 용기 내봐 다가와 날 가질 수도 있잖아 어느 늦은 밤 혼자 들어서고 춤추는 사람들 그 속에 그녀와 너 왠지 끌리는 널 갖고 싶어져 그녀가 자리를 비운 ꯉꯥꯏꯍꯥꯛ ꯃꯁꯥꯁ ꯇꯧꯔꯒꯀꯣ, ꯃꯊꯪ ꯄ꯭ꯔꯣꯗꯛ ꯑꯃꯨꯛ ꯁꯤꯖꯤꯟꯅꯗꯣꯏꯅꯦ꯫ ꯑꯗꯨꯅ ꯂꯥꯁ ꯄ꯭ꯔꯣꯗꯛꯅꯤꯀꯣ ꯑꯩꯒꯤꯗꯤ꯫ ꯑꯗꯨꯅ ꯂꯥꯁꯀꯤꯁꯤꯅ ꯃꯣꯏꯆꯔꯥꯏꯖꯔꯀꯣ꯫ ꯑꯗꯣ ꯃꯣꯏꯆꯔꯥꯏꯖꯔꯁꯦ ꯑꯩ ꯍꯥꯟꯅ ꯁꯦꯇꯥꯐꯤꯜꯒꯤ ꯁꯤꯖꯤꯟꯅꯔꯝꯃꯤꯀꯣ, ꯑꯗꯨꯗꯣ ꯍꯧꯖꯤꯛꯇꯤ ꯑꯩ ꯁꯦꯔꯥꯃꯥꯏꯠ ꯌꯥꯎꯕ ꯃꯣꯏꯆꯔꯥꯏꯖꯔ ꯁꯤꯖꯤꯟꯅꯔꯦ꯫ ꯃꯣꯏꯆꯔꯥꯏꯖꯔꯁꯦ ꯑꯩ ꯑꯅꯤꯅꯤ ꯁꯤꯖꯤꯟꯅꯩꯁꯦ, ꯔꯤꯀ꯭ꯋꯤꯜꯒꯤ ꯃꯣꯏꯆꯔꯥꯏꯖꯔꯒ ꯁꯦꯔꯥꯃꯥꯏꯠ ꯃꯣꯏꯆꯔꯥꯏꯖꯔ, ꯑꯗꯨꯒ ꯐꯣꯛꯁꯇꯦꯜꯒꯤ ꯁꯦꯔꯥꯃꯥꯏꯠ ꯃꯣꯏꯆꯔꯥꯏꯖꯔꯒꯀꯣ꯫ ꯑꯗꯣ ꯐꯣꯛꯁꯇꯦꯜꯒꯤꯁꯤꯅ ꯑꯩ ꯑꯌꯨꯛꯇ ꯇꯩꯀꯣ꯫ ꯑꯌꯨꯛꯇ ꯑꯁꯤꯁꯤꯅ ꯈꯤꯇꯪ ꯍꯥꯏꯗꯤ ꯍꯥꯏꯗ꯭ꯔꯦꯠ ꯄꯤꯕꯨꯗꯤ ꯄꯤ, ꯑꯗꯣ ꯔꯤꯀ꯭ꯋꯤꯜꯒꯤꯁꯤꯅꯀꯣ ꯍꯦꯟꯅ ꯍꯥꯏꯗꯤ ꯍꯥꯏꯗ꯭ꯔꯦꯠ ꯑꯣꯏꯍꯟꯕꯀꯣ, ꯍꯦꯟꯅ ꯃꯣꯏꯆꯔꯥꯏꯁ ꯑꯣꯏꯍꯟꯕꯀꯣ꯫ ꯑꯗꯨꯅ ꯅꯨꯡꯗꯥꯡꯗꯅ ꯑꯩ ꯔꯤꯀ꯭ꯋꯤꯜꯁꯦ ꯇꯩ, ꯑꯩ ꯐꯣꯛꯁꯇꯦꯜꯁꯤꯅ ꯑꯌꯨꯛꯇ ꯇꯩꯀꯣ꯫ ꯑꯗꯣ ꯑꯅꯤꯃꯛꯁꯦ ꯌꯥꯝ ꯅꯨꯡꯉꯥꯏ, ꯁꯦꯔꯥꯃꯥꯏꯠ ꯌꯥꯎꯕꯀꯣ ꯃꯣꯏꯆꯔꯥꯏꯖꯔꯅꯤ꯫ ꯑꯗꯣ ꯑꯁꯤꯁꯨ ꯇꯩꯔꯒ ꯉꯥꯏꯍꯥꯛ ꯃꯁꯥꯁ ꯍꯥꯏꯐꯦꯠ ꯇꯧꯕꯤ꯫ ꯐꯖꯅꯀꯣ, ꯍꯥꯏꯗꯤ ꯃꯃꯥꯏ ꯊꯨꯡꯅꯀꯣ ꯇꯩꯅꯕ ꯍꯣꯠꯅꯩꯀꯣ꯫ ꯑꯗꯨꯒ ꯑꯂꯦꯝꯕꯗꯨꯅꯀꯣ, ꯈꯤꯇꯪ ꯑꯂꯦꯝꯕꯗꯨꯅ ꯃꯉꯛ ꯁꯝꯔꯣꯟꯗꯁꯨꯀꯣ, ꯃꯉꯛ ꯁꯝꯔꯣꯟꯒ ꯃꯈꯨꯠꯇꯁꯨ ꯈꯤꯇꯪ ꯇꯩꯕ ꯌꯥꯏꯀꯣ꯫ ꯃꯈꯨꯠ ꯈꯨꯠꯁꯥꯗꯀꯣ, ꯈꯨꯠꯁꯥꯁꯤꯡꯗ꯫ ꯑꯁꯤꯁꯤꯅ ꯑꯩꯒꯤ ꯁ꯭ꯀꯤꯟ ꯀꯦꯌꯔ, ꯍꯥꯏꯗꯤ skin care routine, night time skin care ꯄ꯭ꯔꯣꯗꯛꯁꯤꯡꯀꯣ ꯁꯤꯖꯤꯟꯅꯕ ꯂꯣꯏꯔꯦ꯫ ꯑꯗꯣ ꯑꯩꯒꯤ ꯁꯤꯖꯤꯟꯅꯈꯤꯕ ꯁ꯭ꯀꯤꯟ ꯀꯦꯌꯔ ꯄ꯭ꯔꯣꯗꯛꯁꯤꯡꯁꯦꯀꯣ ꯂꯣꯏ ꯗꯤꯁꯀ꯭ꯔꯤꯞꯁꯟ ꯕꯣꯛꯁꯇ ꯍꯥꯞꯆꯔꯝꯒꯦ꯫ Just want a minute, 내 것이 되는 시간. 순진한 내 순에 속아. ꯑꯗꯣ ꯑꯩꯈꯣꯏꯒꯤ ꯃꯥꯏꯇꯁꯨ ꯅꯠꯇꯅꯀꯣ, ꯃꯥꯏꯇꯁꯨ ꯅꯠꯇꯅ ꯂꯤꯞꯁꯁꯨꯀꯣ ꯃꯣꯏꯆꯔꯥꯏꯁ ꯑꯣꯏꯍꯟꯕ ꯃꯊꯧ ꯇꯥꯏꯀꯣ꯫ ꯑꯗꯨꯅ ꯂꯤꯞ ꯕꯥꯝꯁꯤꯀꯣ ꯅꯨꯡꯗꯥꯡ ꯇꯨꯝꯕꯗ ꯇꯩꯕꯤꯌꯣ꯫ ꯑꯩꯅ ꯉꯁꯤ ꯇꯩꯗꯣꯏꯁꯦ ꯂꯤꯞ ꯕꯥꯝ, ꯖꯨꯗꯤꯑꯣꯒꯤ ꯂꯤꯞ ꯕꯥꯝꯅꯤꯀꯣ, ꯖꯨꯗꯤꯑꯣꯗꯒꯤ ꯂꯩꯔꯛꯄꯅꯤ꯫ ꯑꯣꯟꯂꯤ 49 ꯀꯣ, 49 ꯄꯤ꯫ ꯚꯦꯅꯤꯂꯥꯒꯤ ꯂꯤꯞ ꯕꯥꯝꯅꯤꯕꯀꯣ꯫ ꯑꯗꯣ ꯑꯁꯤꯅ ꯂꯣꯏꯖꯔꯦ ꯑꯩꯒꯤ ꯉꯁꯤꯒꯤ ꯁ꯭ꯀꯤꯟ ꯀꯦꯌꯔ ꯔꯨꯇꯤꯟꯁꯦ꯫ ꯑꯗꯣ ꯃꯌꯥꯝꯁꯨ ꯍꯥꯏꯕꯤꯔꯛꯑꯣ, ꯚꯤꯗꯤꯑꯣꯁꯦ ꯅꯨꯡꯉꯥꯏ ꯅꯨꯡꯉꯥꯏꯇꯦꯀꯣ ꯀꯃꯦꯟ ꯕꯣꯛꯁꯇ꯫ ꯖꯦꯁꯥ ꯀ꯭ꯋꯦꯔꯤꯁ ꯂꯩꯔꯁꯨ ꯀꯃꯦꯟ ꯕꯣꯛꯁꯇ ꯍꯥꯏꯕꯤꯔꯛꯑꯣ꯫ 순진한 내 순에 속아 우는 남자들. Baby, 다른 매력에 흔들리고 있잖아. 용기. ꯑꯗꯣ ꯃꯌꯥꯝ, ꯃꯇꯥꯡ ꯑꯁꯤꯗ ꯑꯩ ꯚꯤꯗꯤꯑꯣꯁꯦ ꯂꯣꯏꯁꯤꯟꯖꯔꯒꯦ꯫ ꯕꯥꯏ ꯕꯥꯏ꯫ Just want a minute, 내 것이 되는 시간. 순진한